ꯍꯦꯜꯂꯣ ꯑꯦꯕ꯭ꯔꯤꯋꯥꯟ, ꯃꯌꯥꯝ, ꯍꯧꯖꯤꯛꯁꯤ ꯃꯐꯝ ꯌꯥꯝ ꯐꯖꯕ ꯑꯃ, ꯅꯍꯥꯟ ꯑꯃꯨꯛꯀꯤꯗ ꯐꯖꯅ ꯂꯥꯏꯚꯇ ꯑꯩ ꯎꯍꯟꯕ ꯉꯝꯍꯧꯗꯦ꯫ ꯑꯗꯣ ꯑꯩ ꯂꯥꯏꯚꯇ ꯎꯖꯍꯜꯂꯛꯀꯦ ꯃꯌꯥꯝ꯫ ꯃꯐꯝꯁꯤ ꯀꯅꯥ ꯀꯅꯥꯒꯨꯝꯕꯗꯤ ꯈꯪꯕꯁꯨ ꯂꯩꯔꯝꯒꯅꯤꯀꯣ꯫ ꯑꯩ ꯉꯥꯏꯍꯥꯛꯇꯪ ꯂꯥꯛꯄꯅꯤ꯫ ꯑꯩꯈꯣꯏꯒꯤ ꯗꯨꯕꯥꯏ ꯆꯠꯀꯗꯧꯕ ꯏꯅꯥꯎꯁꯤꯡ, ꯇꯣꯁꯦꯗ ꯂꯩꯕ ꯏꯅꯥꯎ ꯑꯅꯤꯁꯤ ꯑꯩꯈꯣꯏ ꯑꯅꯤꯒꯤ ꯀꯩꯗꯧꯕꯒꯤ ꯂꯥꯛꯄꯅꯦ꯫ ꯑꯗꯨꯅ ꯃꯐꯝꯁꯦ ꯑꯩ ꯎꯖꯍꯜꯂꯛꯀꯦ ꯃꯌꯥꯝ꯫ ꯏꯆꯤꯜ ꯏꯅꯥꯎꯁꯤꯡꯅ ꯅꯍꯥꯟ ꯃꯃꯥꯡꯒꯤꯗ ꯐꯖꯅ ꯑꯩꯅ ꯎꯍꯜꯂꯛꯄ ꯉꯝꯗꯕꯗꯣ, ꯉꯁꯤ ꯑꯩ ꯐꯖꯅ, ꯉꯁꯤꯗꯤ ꯐꯖꯅ ꯀ꯭ꯔꯥꯎꯗꯁꯨ ꯑꯣꯏꯔꯝꯃꯦꯀꯣ꯫ ꯁꯦ, ꯌꯥꯝꯅ ꯀ꯭ꯔꯥꯎꯗ ꯑꯣꯏ ꯃꯐꯝꯁꯦ, ꯌꯥꯝ ꯀ꯭ꯔꯥꯎꯗ ꯑꯣꯏ ꯑꯗꯨꯛꯀꯤ ꯃꯇꯤꯛ꯫ ꯃꯤꯁꯤ ꯃꯤꯒꯤ ꯃꯤ ꯉꯥꯛꯇ ꯉꯥꯏꯈ꯭ꯔꯦꯀꯣ꯫ ꯁꯦ ꯌꯦꯡꯉꯣ, ꯍꯔ ꯑꯦꯔꯤꯌꯥꯗꯅꯤ, ꯑꯦꯕ꯭ꯔꯤ ꯑꯦꯔꯤꯌꯥꯗꯅꯤ꯫ ꯃꯌꯥꯝ ꯐꯖꯕ꯭ꯔꯥ ꯌꯦꯡꯉꯣ ꯃꯐꯝꯁꯦ꯫ ꯑꯩ ꯑꯗꯨꯒ ꯀꯅꯥꯒꯨꯝꯕ ꯑꯩꯅ ꯃꯃꯤꯡꯁꯤ ꯄꯟꯗ꯭ꯔꯤꯉꯩꯗ ꯀꯃꯦꯟꯗ ꯃꯐꯝꯁꯦ ꯈꯪꯉꯤ, ꯑꯩꯈꯣꯏꯁꯨ ꯍꯥꯟꯅ ꯆꯠꯎꯔꯦ, ꯅꯠꯇ꯭ꯔꯒꯅ ꯈꯪꯉꯤ ꯍꯥꯏꯕ ꯀꯅꯥꯒꯨꯝꯕꯅ ꯌꯥꯎꯕꯤꯔꯒꯗꯤ ꯍꯥꯏꯕꯤꯌꯨ꯫ ꯑꯩ ꯂꯣꯏꯅ ꯉꯁꯤꯒꯤꯗꯤ ꯐꯨꯜ ꯑꯩ ꯔꯥꯎꯟ ꯄꯨꯂꯞ ꯎꯍꯜꯂꯛꯀꯦꯀꯣ꯫ ꯅꯍꯥꯟꯒꯤꯗꯤ ꯑꯩ ꯅꯪꯍꯧꯗ꯭ꯔꯦ, ꯁꯦꯡꯅ ꯅꯍꯥꯟꯒꯤꯁꯦ ꯍꯥꯊꯨ ꯍꯥꯊꯨ ꯇꯧꯕꯒ ꯑꯣꯏꯕ, ꯑꯗꯨꯅ ꯑꯩ ꯁꯦꯀꯦꯟ ꯇꯥꯏꯝ ꯂꯥꯛꯄꯅꯤ꯫ ꯑꯗꯨꯅ ꯑꯩꯈꯣꯏꯒꯤ ꯒꯜꯐ ꯀꯟꯇ꯭ꯔꯤ ꯍꯥꯏꯇꯥꯔꯦ, ꯗꯨꯕꯥꯏꯗ ꯏꯅꯥꯎ ꯑꯅꯤ ꯍꯧꯖꯤꯛ ꯑꯩꯈꯣꯏꯒꯤ ꯆꯠꯀꯗꯕ, ꯑꯗꯨꯒꯤ ꯃꯈꯣꯏꯒꯤ ꯚꯤꯖꯥꯒꯤ ꯂꯣꯏꯁꯤꯜꯂꯛꯄ, ꯑꯗꯨꯅ ꯃꯈꯣꯏꯁꯤ ꯆꯠꯄꯒꯤꯗ ꯑꯩ ꯌꯥꯎꯗꯕ ꯌꯥꯗꯕ, ꯑꯗꯨꯅ ꯑꯩ ꯂꯥꯛꯄꯅꯤ꯫ ꯃꯐꯝꯁꯤ ꯀꯅꯥꯒꯨꯝꯕꯅ ꯍꯥꯟꯅ ꯈꯪꯕ ꯌꯥꯎꯕ꯭ꯔꯥ ꯌꯦꯡꯉꯣ, ꯀꯃꯦꯟꯗ ꯍꯥꯏꯕꯤꯔꯛꯑꯣ꯫ ꯃꯐꯝꯁꯤ ꯑꯩ ꯈꯖꯤꯛ ꯈꯖꯤꯛ ꯑꯣꯜꯂꯛꯀꯦ꯫ ꯁꯤ ꯃꯐꯝꯁꯤ ꯈꯪꯕ꯭ꯔꯥ ꯌꯦꯡꯉꯣ ꯃꯌꯥꯝ꯫ ꯀ꯭ꯔꯥꯎꯗꯁꯤ ꯑꯗꯨꯛꯀꯤ ꯃꯇꯤꯛ ꯀ꯭ꯔꯥꯎꯗꯅꯤꯀꯣ꯫ ꯁꯦ, ꯃꯤ ꯁꯨꯡꯂꯦꯞ ꯂꯦꯞꯇꯦ꯫ Very kind of person here. देखो, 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 देखो. ꯁꯤ ꯃꯐꯝꯁꯦ ꯌꯦꯡꯉꯣ, ꯌꯦꯡꯍꯜꯂꯛꯑꯕꯅꯤ ꯇꯁꯦ꯫ ꯃꯐꯝꯁꯦ ꯈꯪꯕ ꯃꯣꯏ ꯀꯃꯦꯟ ꯇꯧꯕꯤꯔꯛꯑꯣ꯫ ꯃꯐꯝꯁꯦ ꯈꯪꯕ ꯃꯣꯏ ꯀꯃꯦꯟ ꯇꯧꯕꯤꯔꯛꯑꯣ꯫ ꯁꯤꯅꯤꯀꯣ, ꯁꯤ꯫ ꯁꯤ ꯃꯐꯝꯁꯦ ꯈꯪꯕ꯭ꯔꯥ ꯌꯦꯡꯉꯣ꯫ ꯌꯥꯝ ꯐꯖꯩ, ꯌꯥꯝ ꯐꯖꯩ꯫ ꯃꯌꯥꯝ, ꯂꯥꯏꯚꯁꯤ ꯐꯖꯅ ꯀ꯭ꯂꯤꯌꯥꯔ ꯑꯣꯏꯕ꯭ꯔꯥ, ꯁꯦꯡꯕ꯭ꯔꯥ, ꯑꯝꯇꯪ ꯍꯥꯏꯕꯤꯔꯛꯑꯣ ꯏꯆꯤꯜ ꯏꯅꯥꯎꯁꯤꯡꯅ꯫ ꯑꯩ ꯃꯊꯪ ꯃꯊꯪ ꯎꯍꯜꯂꯛꯀꯦ꯫ ꯑꯣꯀꯦ, ꯃꯨꯝꯕꯥꯏꯒꯤ ꯇꯥꯖ ꯍꯣꯇꯦꯜ꯫ ꯑꯩꯁ, ꯆꯨꯝꯅ ꯍꯥꯏꯔꯛꯈ꯭ꯔꯦ꯫ ꯐꯥꯔꯁ ꯀꯃꯦꯟꯗ ꯌꯥꯝ ꯆꯨꯝꯅ ꯍꯥꯏꯔꯛꯈ꯭ꯔꯦ꯫ ꯁꯤ ꯂꯩꯔꯦ, ꯇꯣ, ꯁꯤ ꯂꯩꯔꯦ꯫ ꯁꯤꯅ ꯕꯤꯆ, ꯁꯤꯅꯤ, ꯁꯃꯨꯗ꯭ꯔꯅꯤ꯫ ꯁꯤ ꯀꯣꯏꯕ ꯆꯠꯅꯔꯤ ꯃꯌꯥꯝ ꯀꯣ ꯁꯦ꯫ ꯁꯤ ꯀꯣꯏꯕ ꯆꯠꯅꯔꯤ꯫ ꯁꯤꯗꯒꯤ ꯑꯩꯈꯣꯏ ꯑꯇꯣꯞ ꯑꯇꯣꯞꯄ ꯀꯩꯗ ꯀꯟꯇ꯭ꯔꯤꯗ ꯑꯃꯨꯛ ꯆꯠꯄ ꯌꯥꯕ ꯃꯐꯝꯗꯨꯅꯤ ꯁꯤ꯫ ꯖꯍꯥꯖ ꯉꯥꯛꯇ ꯉꯥꯏꯈ꯭ꯔꯦ, ꯌꯦꯡꯉꯣ, ꯁꯤ ꯁꯤꯞ ꯉꯥꯛꯇ ꯉꯥꯏꯈ꯭ꯔꯦ꯫ ꯌꯥꯝ ꯐꯖꯩ ꯃꯐꯝꯁꯦ ꯃꯌꯥꯝ꯫ ꯕꯤꯆ ꯃꯄꯥꯟꯅꯤ꯫ ꯃꯌꯥꯝ ꯂꯥꯏꯚꯁꯤ ꯅꯨꯡꯉꯥꯏꯕ꯭ꯔꯥ? ꯑꯗꯨꯁꯨ ꯍꯥꯏꯕꯤꯔꯛꯑꯣ ꯃꯌꯥꯝꯅ, ꯌꯦꯡꯕꯤꯔꯤꯕ ꯏꯆꯤꯜ ꯏꯅꯥꯎꯁꯤꯡꯅ꯫ ꯁꯤꯒꯤ ꯂꯥꯏꯚꯁꯦ ꯑꯩꯅ ꯃꯌꯥꯝꯗ, ꯑꯩ ꯚꯤꯗꯤꯑꯣ ꯅꯝꯃꯒ ꯄꯣꯁ ꯇꯧꯕꯕꯨꯗꯤ ꯃꯌꯥꯝꯗ ꯂꯥꯏꯚ ꯑꯣꯏꯅ ꯁꯨꯝ ꯑꯩꯅ ꯊꯥꯖꯔꯛꯄꯅꯤ꯫ ꯑꯗꯨꯒ ꯀꯃꯦꯟꯁꯤ, ꯚꯤꯗꯤꯑꯣꯁꯤ ꯁꯦꯡꯉꯤ ꯑꯃꯗꯤ ꯁꯦꯡꯗꯦ ꯍꯥꯏꯕꯒꯤ ꯀ꯭ꯂꯤꯌꯥꯔ ꯑꯃꯗꯤ ꯄꯥꯝꯃꯦ ꯃꯌꯥꯝꯗꯒꯤ꯫ ꯁꯦꯡꯗ꯭ꯔꯒꯅ ꯑꯩ ꯚꯤꯗꯤꯑꯣ ꯑꯣꯏꯅ ꯅꯝꯃꯒ ꯑꯩ ꯑꯞꯂꯣꯗ ꯇꯧꯔꯛꯀꯦ꯫ ꯁꯦꯡꯉꯒꯗꯤ ꯑꯗꯨꯝ ꯁꯤꯗ ꯂꯥꯏꯚꯇ ꯑꯗꯨꯝ ꯀꯣꯚꯔꯦꯖ ꯇꯧꯔꯒꯦ꯫ ꯌꯥꯝ ꯐꯖꯅ ꯀ꯭ꯔꯥꯎꯗ ꯑꯣꯏꯕ ꯃꯐꯝꯅꯤꯀꯣ꯫ ꯅꯍꯥꯟꯗꯤ ꯃꯅꯤꯄꯨꯔ ꯃꯆꯥ ꯊꯦꯡꯅꯕꯅꯤ, ꯉꯁꯤꯗꯤ ꯊꯦꯡꯅꯗ꯭ꯔꯦ꯫ ꯅꯨꯡꯁꯤꯠꯇꯤ ꯂꯤꯔꯤ ꯂꯤꯔꯤ ꯍꯨꯝꯃꯛꯑꯦ꯫ ꯆꯤꯡꯁꯟꯕꯅꯤꯀꯣ ꯃꯌꯥꯝꯅ ꯂꯥꯞꯄꯗꯣ꯫ ꯑꯣꯀꯦ, ꯏꯆꯤꯜ ꯏꯅꯥꯎꯁꯤꯡꯗ ꯑꯩꯅ ꯑꯩꯒꯤꯁꯤ ꯔꯤꯚ꯭ꯌꯨ ꯈꯔ ꯇꯧꯕꯤꯔꯛꯑꯣ꯫ ꯑꯩꯒꯤꯁꯤ ꯌꯥꯝꯅ ꯐꯦꯁꯕꯨꯛꯁꯦ ꯀꯣꯄꯤꯔꯥꯏꯠ ꯏꯁꯨ ꯆꯥ ꯂꯩꯔꯦ, ꯑꯗꯨꯅꯗꯤ꯫ ꯑꯗꯨꯒ ꯑꯃꯅ ꯔꯤꯚ꯭ꯌꯨ ꯈꯔ ꯀꯅꯥꯒꯨꯝꯕ ꯀꯩꯗꯧꯕꯤꯔꯗꯤ, ꯔꯤꯚ꯭ꯌꯨ ꯊꯥꯕꯁꯤ ꯀꯃꯥꯏꯅ ꯊꯥꯔꯤꯅꯣꯁꯨ ꯑꯩꯗꯤ ꯈꯪꯗꯦꯀꯣ, ꯐꯦꯁꯕꯨꯛ ꯃꯔꯝꯁꯦ꯫ ꯌꯥꯝꯅ ꯃꯌꯥꯝꯁꯦ ꯆꯠꯅꯔꯤꯀꯣ ꯁꯦ, ꯃꯌꯥꯝꯁꯦ ꯃꯔꯤ ꯃꯔꯤ ꯆꯠꯅꯔꯤ, ꯃꯥꯏ ꯃꯥꯏ ꯕꯣꯠꯇ ꯀꯔꯤꯗ ꯆꯠꯅꯔꯤ ꯌꯥꯝꯅ꯫ ꯁꯨꯡꯂꯦꯞ ꯂꯦꯞꯇꯦ꯫ ꯑꯣꯀꯦ, ꯌꯥꯝ ꯁꯦꯡꯉꯦ ꯍꯥꯏꯌꯦ꯫ ꯌꯥꯝ ꯁꯦꯡꯉꯦ ꯕ꯭ꯔꯣ꯫ ꯑꯣꯀꯦ, thank you ꯃꯌꯥꯝ꯫ ꯑꯗꯨꯒ ꯑꯩꯈꯣꯏꯒꯤ ꯀꯩꯁꯤꯁꯨ ꯁ꯭ꯇꯥꯔ ꯊꯥꯕ ꯍꯥꯏꯕ꯭ꯔꯥ ꯀꯩꯅꯣ, ꯑꯗꯨꯁꯨ ꯑꯩꯁꯤ ꯊꯥꯍꯜꯂꯣ ꯍꯥꯏꯔꯤ꯫ ꯑꯩꯅ ꯅꯈꯣꯏꯒꯤ ꯀꯩꯗꯧꯕꯗꯁꯨ ꯑꯩ ꯀꯩꯗꯧꯔꯛꯀꯦ, ꯑꯗꯨꯒ ꯁ꯭ꯇꯥꯔ ꯀꯅꯥꯒꯨꯝꯕ ꯄꯨꯛꯆꯦꯜ ꯆꯥꯎꯕ ꯌꯥꯎꯔꯗꯤ ꯑꯝꯇꯪ ꯊꯥꯖꯟꯕꯤꯔꯣ꯫ ꯑꯩꯁꯤ ꯔꯤꯚ꯭ꯌꯨ ꯄ꯭ꯔꯣꯐꯥꯏꯜꯁꯤ ꯏꯁꯨ ꯂꯩꯕ, ꯑꯗꯨꯗꯒꯤ ꯌꯥꯝꯅ ꯆꯞꯄ ꯈꯣꯠꯄ ꯇꯧꯔ ꯂꯩꯔꯦ꯫ ꯑꯗꯨꯝ ꯚꯤꯗꯤꯑꯣ ꯊꯥꯒꯠꯄ ꯈꯣꯠꯄꯗ ꯑꯝꯇꯪ ꯅꯨꯡꯉꯥꯏꯇ꯭ꯔꯦ꯫ ꯃꯌꯥꯝ ꯁꯣꯝ ꯁꯥꯏꯠꯁꯤ ꯌꯦꯡꯅꯤꯡꯕ꯭ꯔꯥ, ꯑꯗꯨꯒ ꯁꯃꯨꯗ꯭ꯔ ꯁꯥꯏꯠ ꯌꯦꯡꯅꯤꯡꯕ꯭ꯔꯥ, ꯒꯦꯠ ꯁꯥꯏꯠ ꯌꯦꯡꯅꯤꯡꯕ꯭ꯔꯥ, ꯇꯥꯖ ꯍꯣꯇꯦꯜ ꯁꯥꯏꯠ ꯌꯦꯡꯅꯤꯡꯕ꯭ꯔꯥ? ꯃꯌꯥꯝꯒꯤ ꯑꯅꯤꯡꯕ ꯃꯣꯏ ꯍꯥꯏꯕꯤꯔꯛꯑꯣ, ꯑꯩ ꯊꯥꯖꯔꯛꯑꯒꯦ꯫ ꯁꯤ ꯌꯦꯡꯅꯤꯡꯕ꯭ꯔꯥ? ꯃꯌꯥꯝ ꯀ꯭ꯔꯥꯎꯗꯁꯤ ꯌꯦꯡꯅꯤꯡꯕ꯭ꯔꯥ? ꯑꯗꯨꯒ ꯅꯠꯇ꯭ꯔꯒ ꯁꯤ ꯒꯦꯠ ꯌꯦꯡꯅꯤꯡꯕ꯭ꯔꯥ? ꯀꯔꯝꯕ ꯃꯐꯝꯗ ꯀꯦꯃꯦꯔꯥꯁꯤ ꯊꯝꯃꯨꯒꯦ? ꯑꯩ ꯉꯁꯤꯗꯤ ꯃꯌꯥꯝꯒꯤ ꯑꯣꯏꯅ ꯑꯄꯥꯝꯕꯗ ꯊꯥꯖꯔꯛꯑꯒꯦ꯫ ꯑꯝꯇꯪ ꯍꯥꯏꯕꯤꯔꯛꯑꯣ ꯑꯩꯉꯣꯟꯗ ꯀꯥꯏꯟꯂꯤ꯫ ꯍꯜꯂꯣ꯫ ꯌꯥꯝ ꯁꯦꯡꯉꯦ, ꯁꯦꯡꯉꯦ, ꯁꯦꯡꯉꯦ꯫ ꯁꯤꯗ ꯑꯗꯨꯝ ꯌꯦꯡꯅꯤꯡꯕ꯭ꯔꯥ? ꯑꯗꯨꯒ ꯁꯣꯃꯣꯡꯒꯤꯁꯤ ꯌꯦꯡꯅꯤꯡꯕ꯭ꯔꯥ? YM ꯗꯅꯤꯁ, ꯍꯜꯂꯣ, ꯍꯥꯏ꯫ ꯁꯣꯝꯒꯤꯁꯤ ꯌꯦꯡꯅꯤꯡꯕ꯭ꯔꯥ? ꯁꯣꯝ ꯌꯦꯡꯅꯤꯡꯕ꯭ꯔꯥ? ꯑꯗꯣ ꯑꯃꯇꯪ ꯍꯥꯏꯕꯤꯔꯛꯑꯣ ꯑꯩꯉꯣꯟꯗ꯫ ꯖꯍꯥꯖ ꯌꯥꯝꯃꯤꯀꯣ ꯁꯦ, ꯖꯍꯥꯖ ꯉꯥꯛꯇ ꯉꯥꯏꯔꯦ꯫ ꯌꯦꯡꯉꯣ ꯇꯨ ꯁꯤ ꯃꯌꯥꯝ ꯑꯦꯕ꯭ꯔꯤꯋꯦꯌꯔꯗ ꯂꯩꯔꯦꯁꯤ ꯌꯦꯡꯉꯣ, ꯖꯍꯥꯖ ꯉꯥꯛꯇꯅꯤ꯫ ꯀꯩ ꯂꯝꯗꯅꯣ ꯕ꯭ꯔꯣ? ꯃꯨꯝꯕꯥꯏꯗꯅꯤ, ꯃꯨꯝꯕꯥꯏꯗ ꯏꯂꯤꯐꯦꯟꯇꯥ ꯆꯠꯐꯝꯗꯨꯅꯤ꯫ ꯃꯅꯤ ꯃꯇꯨꯝ ꯂꯣꯏꯅꯃꯛ ꯌꯦꯡꯕ ꯄꯥꯝꯃꯤ꯫ ꯑꯣꯀꯦ, ꯁꯤꯌꯣꯔ, ꯊꯥꯖꯔꯛꯑꯒꯦ꯫ ꯑꯗꯨꯗꯤ ꯃꯅꯤ ꯃꯇꯨꯝꯒꯤꯗꯃꯛꯇ ꯑꯩ ꯔꯥꯎꯟꯁꯤ ꯂꯣꯏꯅ ꯌꯦꯡꯍꯟꯖꯔꯛꯑꯒꯦ꯫ ꯖꯨꯝꯁꯦ ꯑꯃꯨꯛ ꯄꯤꯛꯁꯜꯍꯜꯂꯒꯦ꯫ ꯃꯅꯤ ꯃꯇꯨꯝꯁꯤ ꯂꯩꯔꯦ, ꯇꯥꯖ ꯍꯣꯇꯦꯜ꯫ ꯃꯅꯤ ꯃꯇꯨꯝ ꯇꯥꯖ ꯍꯣꯇꯦꯜꯁꯤ ꯂꯩꯔꯦ꯫ ꯁꯤꯅ ꯀ꯭ꯔꯥꯎꯗ ꯃꯌꯥꯝꯅꯤ, ꯌꯦꯡꯕ ꯂꯥꯛꯏꯅꯤ꯫ ꯁꯤ ꯂꯩꯔꯦ ꯁꯨꯃꯥꯏꯅ꯫ ꯑꯗꯨꯒ ꯁꯤꯅ ꯒꯦꯠꯋꯦꯅꯤ꯫ ꯃꯅꯤ ꯃꯇꯨꯝꯒꯤ ꯀꯃꯦꯟꯒꯤꯅꯤ ꯑꯩꯅ ꯂꯧꯈꯠꯂꯛꯏꯁꯤ꯫ ꯅꯨꯡꯉꯥꯏꯅꯤ, ꯂꯣꯏꯅꯁꯨ ꯌꯦꯡꯂꯤꯌꯦ꯫ ꯌꯦꯡꯕꯤꯔꯤꯕ ꯄꯨꯝꯅꯃꯛꯅ ꯁꯤꯌꯥꯔ ꯇꯧꯊꯣꯛꯄꯤꯌꯣ, ꯑꯗꯨꯒ ꯑꯩꯒꯤꯗ ꯔꯤꯚ꯭ꯌꯨ ꯈꯔ ꯄꯤꯕꯤꯔꯛꯑꯣ꯫ ꯁꯣꯝꯒꯤꯁꯤꯅ ꯌꯥꯝ ꯐꯖꯈ꯭ꯔꯦ꯫ ꯑꯩꯗꯤ ꯅꯨꯃꯤꯗꯥꯡ ꯋꯥꯏꯔꯝ ꯑꯣꯏꯕꯒꯤꯔ ꯀꯩꯅꯣꯀꯣ, ꯁꯣꯝꯒꯤꯁꯤꯅ ꯌꯥꯝ ꯐꯖꯩ꯫ ꯃꯌꯥꯝꯁꯨ ꯐꯖꯔꯝꯒꯅꯤ ꯁꯦ꯫ ꯑꯩ ꯂꯥꯏꯚꯁꯤ ꯍꯣꯔꯦꯟ ꯀꯣꯄꯤ ꯇꯧꯔꯒ ꯃꯌꯥꯝ ꯊꯥꯗꯣꯛꯄ ꯍꯧꯔꯛꯑꯅꯤ ꯑꯃꯨꯛꯀ, ꯑꯩ ꯈꯪꯉꯦ ꯑꯗꯨꯝ꯫ ꯊꯥꯗꯣꯛꯑꯣ, ꯊꯥꯗꯣꯛꯑꯣ, ꯑꯩ ꯀꯩꯝꯇ ꯀꯣꯄꯤꯔꯥꯏꯠ ꯀꯩꯀꯩ ꯊꯝꯗꯕꯅꯤ, ꯅꯣꯏ ꯑꯄꯥꯝꯕ ꯇꯧꯔꯣ꯫ ꯁꯍꯥꯗꯥ ꯃꯣꯍꯝꯃꯗ ꯑꯊꯣꯏ, ꯅꯨꯡꯉꯥꯏꯌꯦ ꯏꯅꯦ, ꯂꯣꯏꯅꯁꯨ ꯌꯦꯡꯍꯜꯂꯣ꯫ Thank you money ꯃꯇꯨꯝꯅ thank you ꯍꯥꯏꯔꯦ꯫ Welcome, welcome money ꯃꯇꯨꯝ꯫ बोले जाना स्पीड बोट के लिए आधा घंटा स्पीड बोट। ꯌꯥꯝ ꯁꯦꯡꯉꯦ, ꯂꯣꯏꯅ ꯁꯦꯡꯂꯤ, ꯌꯦꯡꯍꯜꯂꯛꯑꯣ ꯕ꯭ꯔꯣ꯫ ꯑꯦꯁ ꯔꯤꯌꯥꯁ, ꯅꯍꯥꯛꯀꯤꯁꯨ ꯑꯃꯨꯛꯀ ꯌꯦꯡꯍꯜꯂꯛꯀꯦ꯫ ꯐꯦꯁꯇꯤꯚꯦꯜ ꯑꯣꯏꯕ꯭ꯔꯣ? ꯑꯕꯗꯨꯜ ꯍꯁꯟ꯫ ꯐꯦꯁꯇꯤꯚꯦꯜ ꯅꯠꯇꯦ, ꯁꯤ ꯅꯨꯃꯤꯠꯀꯤ ꯐꯦꯁꯇꯤꯚꯦꯜꯒꯨꯝꯕꯅꯤ꯫ ꯍꯧꯖꯤꯛꯀꯤ ꯑꯦꯁ ꯍꯩꯆ ꯔꯤꯌꯥꯁꯀꯤ ꯑꯝꯇꯪ ꯑꯩ ꯊꯥꯖꯔꯛꯀꯦꯀꯣ, ꯃꯥꯒꯤ ꯔꯥꯎꯟꯁꯦ ꯑꯩ ꯎꯍꯜꯂꯛꯀꯦ꯫ ꯁꯤꯅꯤ ꯁꯣꯝꯒꯤꯁꯤꯅ ꯑꯩꯈꯣꯏꯒꯤ ꯖꯍꯥꯖ ꯃꯌꯥꯝ ꯑꯃ ꯂꯩꯔꯦ꯫ ꯃꯄꯥꯜ ꯑꯥꯎꯠ ꯑꯣꯐ ꯀꯟꯇ꯭ꯔꯤ ꯆꯠꯄ ꯈꯣꯠꯄꯒꯤ ꯁꯤꯗꯒꯤ ꯂꯣꯏ ꯆꯠꯅꯕ ꯉꯥꯛꯇꯅꯤꯀꯣ꯫ ꯁꯤ ꯑꯗꯒꯤ ꯀꯣꯏꯕꯒꯤꯁꯨ ꯂꯩꯔꯦ꯫ ꯑꯗꯒꯤ ꯍꯧꯖꯤꯛ ꯑꯦꯁ ꯑꯦꯁ ꯔꯤꯌꯥꯁꯀꯤ ꯁꯤꯅ ꯇꯥꯖ ꯍꯣꯇꯦꯜ ꯂꯩꯔꯦ꯫ ꯁꯤꯅ ꯃꯤꯌꯥꯝ ꯂꯩꯔꯦ, ꯌꯦꯡꯕ ꯂꯥꯛꯄ ꯀ꯭ꯔꯥꯎꯗ ꯂꯩꯔꯦ꯫ ꯁꯤꯅ ꯏꯟꯗꯤꯌꯥ ꯒꯦꯠ, ꯀꯔꯤ, ꯒꯦꯠꯋꯦ ꯂꯩꯔꯦ꯫ ꯒꯦꯠꯋꯦ ꯂꯩꯔꯦ꯫ ꯐꯖꯕꯤ ꯅꯨꯄꯤ ꯀꯌꯥꯁꯨ ꯐꯣꯇꯣ ꯀꯥꯞꯄꯤꯀꯣ꯫ ꯁꯤꯗ ꯂꯩꯔꯦ ꯑꯩꯈꯣꯏ ꯏꯅꯥꯎ ꯑꯅꯤ ꯗꯨꯕꯥꯏ ꯆꯠꯀꯗꯕꯗꯨꯅ ꯇꯣ꯫ ꯗꯨꯕꯥꯏ ꯆꯠꯀꯗꯕꯗꯨꯅ ꯁꯤ ꯑꯅꯤꯁꯤꯅꯤ꯫ ꯑꯁꯣꯝꯒꯤꯁꯤ ꯑꯣꯏꯅ ꯅꯝꯃꯣ, ꯌꯥꯝ ꯐꯖꯕꯅꯦ꯫ ꯑꯁꯤꯁꯤ ꯑꯣꯏꯅ ꯅꯝꯃꯣ꯫ ꯑꯩ ꯂꯥꯏꯚ ꯇꯧꯔꯤ꯫ M Iqbal, thank bro, welcome. S H Riyaz, thank you bro, welcome. Live ꯑꯁꯤꯕꯨ ꯌꯦꯡꯕ ꯏꯆꯤꯜ ꯏꯅꯥꯎꯁꯤꯡ ꯅꯨꯡꯉꯥꯏꯕ ꯐꯥꯎꯔꯒꯗꯤ ꯑꯝꯇꯪ ꯁꯤꯌꯥꯔ ꯇꯧꯊꯣꯛꯄꯤꯔꯝꯃꯣ, ꯑꯃꯗꯤ ꯑꯩꯒꯤꯁꯤ ꯀꯣꯄꯤꯔꯥꯏꯠ ꯊꯥꯖꯟꯕꯤꯗꯅ ꯏꯁꯨ ꯌꯥꯝ ꯂꯩꯕꯅꯤ꯫ ꯑꯗꯨꯅ ꯀꯅꯥꯒꯨꯝꯕꯁꯤꯡꯅ ꯑꯩꯈꯣꯏꯒꯤ ꯔꯤꯚ꯭ꯌꯨ ꯀꯩꯗꯧꯕꯤꯔꯛꯑꯣ, ꯑꯃꯗꯤ ꯁ꯭ꯇꯥꯔ ꯀꯩꯗꯧ ꯄꯨꯛꯆꯦꯜ ꯆꯥꯎꯕꯁꯤꯡꯅ ꯊꯥꯕꯤꯔꯛꯑꯣꯅ ꯑꯩ ꯊꯝꯖꯒꯦ꯫ ꯅꯨꯃꯤꯠꯀꯤꯅꯦ ꯁꯤꯗꯤ ꯀꯣꯏꯕ ꯂꯥꯛꯄ꯫ ꯆꯨꯝꯃꯦ, ꯆꯨꯝꯃꯦ꯫ ꯑꯩꯈꯣꯏꯒꯤ ꯃꯤꯡꯗꯣ ꯑꯩꯗꯤ ꯎꯔꯗꯨꯗꯣ ꯄꯥꯕ ꯊꯣꯛꯇꯔꯦ꯫ ꯎꯔꯗꯨꯅ ꯏꯔꯛꯏꯕ ꯏꯆꯤꯜ ꯏꯅꯥꯎꯒꯤ ꯃꯤꯡꯗꯣ꯫ ꯆꯤꯡꯁꯟꯒꯦ, ꯑꯥ ꯐꯥꯎ ꯌꯦꯡꯍꯟꯒꯦ ꯃꯌꯥꯝꯁꯦ꯫ ꯖꯍꯥꯖ ꯑꯆꯧꯕꯁꯤ ꯎꯕ ꯉꯝꯕ꯭ꯔꯥ ꯌꯦꯡꯁꯦ꯫ ꯑꯩ ꯃꯣꯕꯥꯏꯜꯁꯦ ꯈꯔꯗꯤ, ꯑꯩ ꯂꯦꯡꯒꯅꯨ, ꯂꯦꯡꯒꯅꯨ꯫ ꯑꯥꯗꯅꯤ ꯂꯥꯞꯄꯦꯀꯣ ꯁꯦ꯫ ꯇꯣ ꯁꯤ ꯌꯦꯡꯉꯣ, ꯌꯥꯝ ꯂꯥꯞꯈ꯭ꯔꯕ ꯃꯐꯝꯗꯅꯤ ꯆꯤꯡꯁꯤꯜꯂꯤꯁꯤ꯫ ꯀꯦꯃꯦꯔꯥꯁꯤ ꯁꯦꯡꯕ꯭ꯔꯥ ꯌꯦꯡꯒꯦ꯫ ꯆꯤꯡꯁꯤꯟꯒꯦ꯫ ꯎꯕ꯭ꯔꯥ ꯃꯌꯥꯝ ꯆꯤꯡꯁꯤꯟꯕꯁꯦ? ꯏꯔꯝꯗꯝꯗ ꯂꯩꯔꯤꯕ ꯏꯔꯩꯆꯥ, ꯑꯗꯨꯒ ꯚꯤꯗꯤꯑꯣ ꯑꯁꯤꯕꯨ ꯌꯦꯡꯕꯤꯔꯤꯕ ꯄꯨꯝꯅꯃꯛ ꯌꯥꯏꯐꯔꯦ ꯑꯃꯗꯤ ꯏꯔꯝꯗꯝꯗ ꯁꯥꯟꯇꯤ ꯑꯣꯏꯕ ꯑꯣꯏꯔꯁꯅꯨ꯫ ꯃꯁꯤ ꯍꯥꯏꯖꯔꯤ꯫ ꯁꯥꯗ ꯃꯣꯍꯝꯃꯗ ꯑꯊꯣꯏ, ꯑꯜꯂꯥꯅ ꯑꯩꯈꯣꯏꯁꯨ ꯄꯨꯕꯤꯔꯛꯁꯅꯨ, ꯗꯨꯋꯥ ꯌꯥꯎꯕꯤꯌꯨ꯫ Okay, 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 okay. Sure, sure. Okay, thanks, Mohammad Abul Hassan. Welcome. ꯃꯌꯥꯝ, ꯃꯤꯁꯦ ꯑꯗꯨꯛꯀꯤ ꯃꯇꯤꯛ ꯌꯥꯝꯈ꯭ꯔꯦ ꯁꯤꯗꯗꯤꯀꯣ, ꯌꯥꯝꯈ꯭ꯔꯦ꯫ ꯑꯗꯣ ꯌꯥꯝꯅ ꯁꯥꯕꯁꯨ ꯑꯣꯏꯗꯦ, ꯑꯣꯏꯕꯨꯗꯤ ꯍꯧꯖꯤꯛꯇꯤ ꯅꯨꯡꯁꯤꯠ ꯑꯏꯪꯕ ꯂꯥꯛꯑꯦ ꯑꯗꯨꯝꯀꯣ꯫ ꯃꯅꯤ ꯃꯇꯨꯝ ꯌꯦꯡꯕ ꯂꯥꯛꯅꯤꯡꯉꯤ꯫ ꯌꯥꯝ ꯅꯨꯡꯉꯥꯏꯔꯝꯗꯧ ꯃꯥꯜꯂꯤ꯫ ꯌꯥꯝ ꯅꯨꯡꯉꯥꯏ, ꯅꯨꯡꯉꯥꯏ꯫ ꯅꯍꯥꯟꯗꯤ ꯑꯩ ꯖꯍꯥꯖ ꯇꯣꯡꯉ ꯆꯠꯂꯨꯏ, ꯑꯩ ꯑꯦꯂꯤꯐꯦꯟꯇꯥ ꯑꯥꯏꯂꯦꯟꯗ ꯑꯩ ꯀꯣꯏꯕ ꯆꯠꯂꯨꯏ꯫ ꯑꯗꯣ ꯉꯁꯤꯗꯤ ꯆꯠꯇ꯭ꯔꯦ꯫ ꯅꯣ ꯃꯅꯤ, ꯅꯣ ꯍꯅꯤ ꯑꯣꯏꯕ ꯉꯁꯤꯅ꯫ ꯃꯌꯥꯝ ꯂꯣꯏ ꯆꯠꯅꯔꯤꯀꯣ꯫ ꯌꯦꯡꯕꯒꯤ ꯅꯨꯡꯉꯥꯏꯕ ꯄꯦꯟꯕ ꯂꯩꯇꯦ꯫ ꯑꯁ, ꯖꯍꯥꯖꯁꯦ ꯑꯆꯧ ꯑꯆꯧꯕ ꯌꯥꯝ ꯂꯩꯀꯣ꯫ ꯑꯩ ꯆꯤꯡꯁꯤꯜꯂꯛꯀꯦꯀꯣ, ꯀꯦꯃꯦꯔꯥꯁꯤ ꯖꯨꯝ ꯇꯧꯔꯛꯀꯦ꯫ ꯇꯣ ꯁꯤ ꯌꯦꯡꯉꯣ, ꯑꯥꯗꯅꯤ ꯂꯥꯞꯈ꯭ꯔꯦꯕꯀꯣ꯫ ꯑꯩ ꯃꯤꯠꯅ ꯎꯕꯗ ꯐꯥꯎ ꯋꯥꯕ ꯃꯐꯝꯅꯤꯀꯣ ꯁꯦ꯫ ꯑꯁ, ꯀꯦꯃꯦꯔꯥꯁꯦ꯫ ꯉꯥꯏꯈꯣ꯫ ꯂꯦꯡꯒꯅꯨ꯫ ꯁꯤ ꯑꯔꯥꯞꯄ ꯃꯐꯝꯗꯅꯤ ꯂꯩꯔꯤꯁꯦ, ꯁꯤ ꯖꯍꯥꯖ ꯑꯆꯧ ꯑꯆꯧꯕꯁꯤ꯫ ꯁꯤ ꯇꯣ, ꯁꯤꯗꯩꯗꯤ ꯂꯥꯞꯅ ꯎꯈ꯭ꯔꯅꯤ ꯇꯣ, ꯁꯤ ꯎꯕ ꯐꯪꯉꯔꯣꯏ ꯇꯣ ꯅꯣꯏꯅ꯫ ꯁꯤ ꯆꯤꯡꯁꯟꯕꯗ ꯎꯏꯌꯦꯕꯀꯣ꯫ ꯑꯁ, ꯉꯛꯈ꯭ꯔꯖꯥꯠꯅꯤ꯫ ꯑꯩ ꯃꯣꯕꯥꯏꯜꯁꯤ ꯍꯣꯡꯉꯁꯨ ꯈꯔꯗꯤ ꯑꯗꯨꯝ ꯆꯤꯡꯁꯟꯕ ꯌꯥꯔꯤꯅꯦ꯫ ꯌꯥꯝ ꯁꯦꯡꯅ ꯎꯕ꯭ꯔꯥ ꯌꯦꯡꯉꯣ ꯆꯤꯡꯁꯟꯕꯁꯦ꯫ ꯑꯥꯗꯒꯤ ꯑꯆꯧꯕꯁꯤ ꯆꯤꯡꯁꯤꯟꯒꯦ ꯑꯃꯨꯛꯀꯣ꯫ ꯀꯩꯅꯣ ꯁꯤꯗꯤ? ꯁꯤꯗꯤ ꯋꯥꯔꯒꯤ ꯃꯥꯜꯂꯦꯗ, ꯁꯤꯐꯥꯏ ꯀꯩꯀꯩ ꯂꯩꯕ ꯃꯥꯜꯂꯦ꯫ ꯂꯣꯀꯦꯁꯟꯗꯣ ꯑꯃꯨꯛꯇꯪ ꯍꯥꯏꯅꯤꯌꯣ ꯚꯩꯌꯥ, ꯚꯥꯏ꯫ ꯁꯤꯁꯤ ꯑꯦꯂꯤꯐꯦꯟꯇꯥ ꯑꯩꯈꯣꯏꯒꯤ ꯑꯥꯏꯂꯦꯟ ꯆꯠꯐꯝꯒꯤ, ꯃꯨꯝꯕꯥꯏꯒꯤ ꯇꯥꯖ ꯍꯣꯇꯦꯜꯁꯦ ꯂꯩꯔꯦꯀꯣ꯫ ꯇꯥꯖ ꯍꯣꯇꯦꯜꯒꯤ ꯃꯐꯝꯗꯨꯅꯤ꯫ ꯁꯤꯒꯤ ꯇꯥꯖ ꯍꯣꯇꯦꯜꯒꯤ ꯍꯦꯛ ꯃꯅꯥꯛꯇ ꯅꯥꯀꯜꯗ ꯂꯩꯕ ꯕꯤꯆꯇꯨꯅꯤ, ꯁꯃꯨꯗ꯭ꯔꯗꯨꯅꯤ꯫ ꯇꯥꯖ ꯍꯣꯇꯦꯜꯁꯦ ꯂꯩꯔꯦ꯫ ꯑꯗꯨꯒ ꯒꯦꯠꯋꯦꯁꯤ ꯂꯩꯔꯦꯀꯣ꯫ ꯑꯗꯨꯒ ꯁꯣꯝꯒꯤꯁꯤꯅ ꯕꯤꯆ, ꯁꯃꯨꯗ꯭ꯔꯅꯤ꯫ ꯖꯔꯅꯤꯔꯣ, ꯐꯦꯁꯇꯤꯚꯦꯜꯔꯣ ꯁꯤꯕꯣ? ꯁꯤ ꯖꯔꯅꯤꯅꯤ, ꯖꯔꯅꯤꯅꯤ, ꯐꯦꯁꯇꯤꯚꯦꯜ ꯅꯠꯇꯦ꯫ ꯂꯥꯞꯂꯁꯨ ꯌꯥꯝ ꯁꯦꯡꯉꯤ ꯕ꯭ꯔꯣꯒꯤ ꯑꯍꯣꯡꯕ ꯃꯣꯕꯥꯏꯜꯁꯦ꯫ ꯑꯣꯀꯦ, ꯑꯣꯀꯦ, ꯑꯃꯨꯛꯇꯪꯒ ꯖꯨꯝ ꯇꯧꯒꯦ ꯑꯗꯨꯗꯤ꯫ ꯌꯥꯝ ꯅꯨꯡꯉꯥꯏꯔꯦ꯫ ꯁꯤ ꯑꯂꯥꯞꯄꯗ ꯂꯩꯕ ꯑꯩꯈꯣꯏ ꯃꯤꯠꯅ ꯎꯕꯗ ꯋꯥꯕꯗꯨꯅꯤꯀꯣ ꯑꯩꯅ ꯆꯤꯡꯁꯤꯜꯂꯛꯏꯁꯦ꯫ ꯀꯩ ꯀꯩ ꯂꯩꯕꯅꯣꯗꯨ ꯌꯦꯡꯁꯤ꯫ Hi bro, Manithoi, hello. ꯃꯌꯥꯝ ꯉꯂꯞ ꯑꯩꯅ ꯌꯦꯡꯕꯗ ꯐꯖꯕꯁꯤ ꯃꯌꯥꯝꯗꯁꯨ ꯐꯖꯒꯅꯤ ꯈꯜꯂꯒ ꯁꯨꯝ ꯍꯦꯛ ꯃꯌꯥꯝꯗ ꯑꯩꯅ ꯁꯤꯌꯥꯔ ꯇꯧꯔꯒ ꯎꯍꯜꯂꯛꯄꯅꯦ꯫ ꯚꯤꯗꯤꯑꯣ ꯑꯣꯏꯅ ꯅꯝꯃ ꯊꯥꯒꯠꯂꯁꯨ ꯌꯥꯏ, ꯑꯗꯨꯕꯨ ꯂꯥꯏꯚꯇ ꯑꯣꯏꯅ ꯍꯦꯛ ꯊꯥꯔꯒ ꯃꯌꯥꯝꯒ ꯄꯨꯟꯅ ꯌꯦꯡꯕ, ꯗꯥꯏꯔꯦꯛꯃꯛ ꯂꯥꯛꯄ ꯉꯝꯗꯕ ꯃꯤꯁꯤꯡꯁꯨ ꯑꯗꯨꯝ ꯌꯦꯡꯖꯁꯅꯣꯅ ꯑꯩ ꯈꯜꯂꯒ ꯊꯥꯗꯣꯔꯛꯄꯅꯤ ꯃꯌꯥꯝ꯫ ꯃꯁꯤꯗ ꯀꯔꯤꯁꯨ ꯑꯇꯩ ꯑꯍꯦꯟꯕ ꯂꯩꯇꯦ꯫ ꯑꯗꯨꯒ ꯑꯩꯒꯤ ꯐꯣꯂꯣꯋꯔ ꯑꯃꯗꯤ ꯑꯩꯒꯤ ꯐ꯭ꯔꯦꯟꯁꯤꯡ ꯌꯥꯝꯅ ꯊꯥꯒꯠꯆꯩ, ꯍꯔꯥꯎꯖꯩ, ꯌꯥꯝ ꯁꯞꯄꯣꯔꯠ ꯇꯧꯕꯤꯕ꯫ ꯑꯩꯅ ꯉꯥꯡꯖꯕ, ꯑꯩꯅ ꯍꯥꯏꯖꯕ, ꯑꯩꯅ ꯏꯔꯝꯗꯝ ꯅꯨꯡꯁꯤꯕꯒꯤ ꯑꯃꯗꯤ ꯑꯩꯈꯣꯏꯒꯤ ꯃꯅꯤꯄꯨꯔꯗ ꯅꯨꯡꯁꯤ ꯆꯥꯟꯅꯅ ꯍꯤꯡꯃꯤꯟꯅꯕꯒꯤ ꯍꯥꯏꯕꯗ ꯃꯌꯥꯝꯅ ꯁꯞꯄꯣꯔꯠ ꯇꯧꯕꯤꯕ ꯄꯨꯝꯅꯃꯛꯄꯨꯁꯨ ꯑꯩ ꯊꯥꯒꯠꯆꯔꯤ, ꯏꯀꯥꯏ ꯈꯨꯝꯅꯕ ꯎꯠꯆꯔꯤ꯫ ꯃꯇꯝ ꯄꯨꯝꯅꯃꯛꯇ ꯑꯩꯈꯣꯏ ꯃꯁꯦꯟ ꯀꯣꯑꯣꯄꯔꯦꯠ ꯇꯧꯅꯁꯤ꯫ ꯑꯔꯥꯞꯄ ꯃꯐꯝꯗꯣ ꯆꯠꯂꯒ ꯅꯝꯂꯛꯑꯣ ꯕ꯭ꯔꯣ꯫ ꯃꯃꯥꯡꯒꯤ ꯚꯤꯗꯤꯑꯣ ꯂꯩꯕꯅꯦꯀꯣ, ꯑꯩꯅ ꯃꯐꯝꯗꯣ ꯆꯠꯂꯨꯕꯒꯤ꯫ ꯉꯁꯤꯗꯤ ꯑꯩ ꯆꯠꯇ꯭ꯔꯦ, ꯖꯍꯥꯖ ꯇꯣꯡꯗ꯭ꯔꯦ ꯑꯩ ꯉꯁꯤꯗꯤꯀꯣ꯫ ꯐꯖꯜ ꯁꯖꯜ, ꯐꯖꯜ ꯁꯖꯜ ꯀꯣ꯫ ꯑꯗꯨꯃꯥꯏꯅ ꯑꯩ ꯊꯝꯖꯒꯦ꯫ ꯑꯗꯨꯒ ꯑꯔꯥꯞꯄꯁꯤꯗꯤ ꯖꯨꯝ ꯇꯧꯔꯒ ꯑꯩꯅ ꯉꯁꯥꯏ ꯆꯤꯡꯁꯤꯟꯈꯤꯕꯗꯣ, ꯑꯗꯨꯃꯥꯏꯅ ꯆꯤꯡꯁꯤꯜꯂꯛꯄꯗꯤ ꯌꯥꯒꯅꯤ꯫ ꯕ꯭ꯔꯣ, ꯀꯥꯏꯗꯦ, ꯀꯥꯏꯗ ꯂꯩꯒꯦ? ꯃꯨꯝꯕꯥꯏ ꯂꯩꯌꯦ꯫ ꯑꯩ ꯖꯨꯝ ꯇꯧꯁꯜꯂꯛꯀꯦꯀꯣ, ꯖꯨꯝꯗ ꯅꯣꯏ ꯑꯔꯥꯞꯄ ꯌꯦꯡꯅꯤꯡꯉꯤꯗꯣꯀꯣ, ꯇꯞ ꯇꯞꯅ ꯌꯦꯡꯉꯨꯁꯤ꯫ ꯇꯞꯅ, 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 ꯇꯞꯅ꯫ ꯁꯤ ꯖꯍꯥꯖ ꯑꯆꯧ ꯑꯆꯧꯕ ꯂꯩꯀꯣ, ꯑꯔꯥꯞꯄꯗꯗꯤ꯫ ꯑꯍꯥꯠꯄꯗ ꯖꯍꯥꯖ ꯑꯆꯧ ꯑꯆꯧꯕ ꯂꯩꯇꯣ꯫ ꯇꯣ, ꯇꯣ, ꯁꯤ ꯑꯆꯧ ꯑꯆꯧꯕ ꯂꯩꯇꯣ ꯁꯤ꯫ ꯇꯣ, ꯁꯤ ꯖꯍꯥꯖ ꯑꯆꯧ ꯑꯆꯧꯕ, ꯑꯆꯧ ꯑꯆꯧꯕ ꯖꯍꯥꯖ ꯂꯩ꯫ ꯇꯣ, ꯇꯣ, ꯇꯣ꯫ ꯁꯤ ꯃꯤꯠꯅ ꯎꯕꯗ ꯋꯥꯕ ꯃꯐꯝꯗꯨꯅꯤ꯫ ꯑꯩꯒꯤ ꯃꯣꯕꯥꯏꯜ ꯑꯍꯣꯡꯕꯁꯤ ꯆꯤꯡꯁꯤꯜꯂ ꯌꯦꯡꯉꯤꯅꯤ, ꯌꯥꯕ꯭ꯔꯥꯅ꯫ ꯑꯩ ꯃꯣꯕꯥꯏꯜꯁꯤ ꯍꯣꯡꯉꯁꯨ ꯌꯥꯏ꯫ ꯀꯔꯝ ꯀꯥꯟ ꯂꯥꯛꯂꯤꯕ ꯕ꯭ꯔꯣ ꯃꯨꯝꯕꯥꯏꯗ? ꯑꯩ ꯀꯨꯏꯔꯦ, ꯉꯁꯤ 4-5ꯅꯤ ꯁꯨꯔꯦ꯫ ꯄꯥꯔꯠꯅꯔꯗꯤ ꯑꯝꯇ ꯌꯥꯎꯗ꯭ꯔꯣ? ꯀꯦꯁ ꯃꯅꯤꯗꯤ꯫ ꯄꯥꯔꯠꯅꯔꯗꯤ ꯑꯩ ꯁꯤꯡꯒꯜꯅꯤ꯫ ꯃꯌꯥꯝꯗꯤ ꯌꯥꯝ ꯄꯥꯔꯠꯅꯔ ꯌꯥꯝ ꯂꯥꯛꯑꯦ, ꯑꯗꯨꯁꯨ ꯌꯦꯡꯍꯜꯂꯛꯀꯦ꯫ ꯃꯥꯏ ꯃꯥꯒꯤ ꯒꯔꯜꯐ꯭ꯔꯦꯟ, ꯕꯣꯏꯐ꯭ꯔꯦꯟ ꯌꯥꯝ ꯂꯥꯛꯑꯦ꯫ ꯕꯣꯏꯐ꯭ꯔꯦꯟ, ꯒꯔꯜꯐ꯭ꯔꯦꯟ ꯌꯥꯝ ꯂꯥꯛꯑꯦ꯫ ꯃꯥꯏ ꯃꯥꯒꯤ ꯐꯣꯇꯣ ꯀꯥꯞꯅꯔꯤ꯫ ꯄꯥꯔꯠꯅꯔ ꯌꯥꯝ ꯂꯥꯛꯅꯔꯤ꯫ ꯁꯤ ꯇꯣ, ꯁꯤ ꯂꯥꯛꯅꯔꯤꯁꯤꯅꯤ꯫ ꯂꯥꯛꯏꯁꯤꯅꯤ ꯇꯨꯁꯦ꯫ ꯁꯤꯅꯤ ꯀ꯭ꯔꯥꯎꯗ ꯃꯌꯥꯝꯁꯦ꯫ ꯀꯦꯁ ꯃꯅꯤꯔꯨꯗꯤꯟ꯫ ꯑꯗꯨꯒ ꯃꯨꯝꯕꯥꯏꯗ ꯂꯩꯕ ꯏꯆꯤꯜ ꯏꯅꯥꯎꯁꯤꯡ, ꯃꯃꯥꯡꯒꯤꯗ ꯑꯩꯒ ꯎꯅꯍꯧꯗꯦ ꯈꯣꯠꯅꯍꯧꯗꯦ, ꯑꯗꯨꯗꯒꯤ ꯍꯥꯏꯔꯝꯗꯦ ꯍꯥꯏꯕꯗꯣ ꯋꯥꯔꯧꯕꯤꯅꯨ꯫ ꯍꯟꯗꯛꯇꯤ ꯃꯇꯝ ꯈꯔ ꯐꯪꯒꯅꯤ, ꯑꯩ ꯃꯇꯝ ꯈꯔ ꯂꯩꯈꯤꯅꯤ꯫ ꯑꯗꯨꯅ ꯏꯆꯤꯜ ꯏꯅꯥꯎꯁꯤꯡꯅ ꯑꯗꯨꯝ ꯑꯩꯒꯤ ꯃꯦꯁꯦꯟꯖꯔꯗ ꯀꯣꯟꯇꯦꯛ ꯇꯧꯕꯤꯔꯛꯑꯣ, ꯑꯗꯨꯒ ꯎꯅꯁꯤ꯫ ꯑꯗꯨꯝ ꯑꯩ ꯂꯥꯛꯆꯒꯦ, ꯅꯠꯇ꯭ꯔꯒ ꯅꯈꯣꯏ ꯂꯥꯛꯄꯤꯌꯨ, ꯊꯦꯡꯅꯁꯤ꯫ ꯑꯁꯤꯗꯒꯤꯗꯤ ꯑꯩ ꯃꯨꯝꯕꯥꯏꯗ ꯌꯥꯝ ꯇꯣꯏꯅ ꯂꯥꯛꯄ ꯉꯝꯃꯔꯣꯏ꯫ ꯑꯩꯒꯤ ꯃꯊꯪ ꯁꯤꯗꯒꯤꯗꯤ ꯑꯩ ꯗꯦꯜꯂꯤꯗ ꯑꯗꯨꯝ ꯀꯩꯗꯧꯔꯅꯤꯀꯣ, ꯂꯩꯔꯒ ꯇꯧꯔꯛꯑꯅꯤ꯫ ꯑꯗꯨꯅꯗꯤ, ꯑꯗꯨꯒ ꯏꯆꯤꯜ ꯏꯅꯥꯎꯁꯤꯡ ꯖꯣꯕ ꯄꯥꯝꯕꯤꯕ, ꯑꯩꯈꯣꯏꯒꯤ ꯒꯜꯐ ꯀꯟꯇ꯭ꯔꯤꯗ ꯃꯁꯖꯤꯗꯀꯤ ꯍꯧꯖꯤꯛ ꯍꯧꯖꯤꯛ ꯃꯤ 100 ꯚꯦꯀꯦꯟꯁꯤ ꯀꯧꯔꯤ꯫ ꯑꯗꯨꯒ ꯑꯗꯨꯒꯤꯁꯨ ꯀꯣꯟꯇꯦꯛ ꯑꯗꯨꯝ ꯇꯧꯕꯤꯔꯛꯄ ꯌꯥꯒꯅꯤ꯫ ꯑꯩꯒꯤ ꯃꯦꯁꯦꯟꯖꯔꯗ ꯑꯗꯨꯝ ꯆꯪꯕꯤꯔꯛꯑꯣ ꯍꯣꯔꯦꯟ꯫ ꯕ꯭ꯔꯣꯒꯤ ꯃꯣꯕꯥꯏꯜ ꯑꯍꯣꯡꯕꯁꯤ ꯂꯩꯕꯅ ꯐꯔꯅꯤ, ꯖꯨꯝ ꯇꯧꯕꯗ ꯃꯔꯝ ꯆꯥꯏ꯫ Thank you, thank you. ꯌꯥꯝꯅ ꯁꯦꯡꯉꯤ꯫ ꯐꯖꯩꯀꯣ ꯕ꯭ꯔꯣꯒꯤ ꯀꯦꯃꯦꯔꯥꯗꯣ꯫ Okay, okay, thank you, thank you. Bro, ꯒꯦꯠꯇꯨ ꯂꯣꯏꯅ ꯅꯧꯅ ꯁꯦꯝꯂꯤꯕ꯭ꯔꯣ? ꯑꯧ, ꯁꯦꯝꯒꯠꯂꯤ, ꯁꯦꯝꯒꯠꯂꯤ, ꯇꯣ ꯁꯤ ꯁꯦꯝꯒꯠꯂꯤ꯫ ꯁꯦꯝꯒꯠꯂꯤ꯫ ꯁꯦꯝꯒꯠꯂꯤꯕ ꯍꯧꯖꯤꯛ, ꯅꯧꯅ ꯑꯁꯤꯒꯤꯁꯤ ꯁꯦꯝꯒꯠꯂꯤꯀꯣ꯫ ꯉꯥꯛꯇꯪ ꯂꯩꯔ ꯇꯧꯔꯛꯀꯦ, ꯂꯥꯏꯚꯇ, ꯑꯩ ꯂꯥꯏꯚꯇ ꯂꯩꯔꯦ꯫ ꯑꯟꯇꯤ ꯑꯪꯀꯜ ꯈꯣꯏꯁꯨ ꯂꯥꯛꯏ꯫ ꯗꯗꯥ ꯃꯆꯥ KMK꯫ Yes, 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 yes. ꯃꯨꯝꯕꯥꯏꯅꯤ, ꯃꯨꯝꯕꯥꯏꯅꯤ꯫ ꯕꯁꯤꯔ ꯑꯍꯃꯗ, ꯃꯨꯝꯕꯥꯏꯅꯤ, ꯃꯨꯝꯕꯥꯏꯅꯤ꯫ ꯌꯦꯁ, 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 ꯇꯥꯖ ꯍꯣꯇꯦꯜ ꯃꯅꯥꯛꯀꯤꯗꯨꯅꯤꯀꯣ ꯃꯌꯥꯝ꯫ ꯑꯅꯧꯕ ꯌꯦꯡꯉꯛꯏꯁꯤꯡ ꯁꯨꯃꯥꯏꯅ ꯑꯩ ꯑꯃꯨꯛ ꯆꯤꯡꯁꯤꯟꯕꯤꯔꯦ ꯉꯥꯛꯀꯦ꯫ ꯃꯤꯠꯅ ꯎꯕ ꯉꯝꯗꯕ ꯃꯐꯝꯅꯤꯀꯣ ꯁꯦ꯫ ꯆꯤꯡꯁꯤꯟꯒꯦ, ꯈꯔ ꯆꯤꯡꯁꯤꯜꯂꯨꯔꯥ? ꯑꯩ ꯆꯦꯟꯈ꯭ꯔꯦ꯫ ꯍꯩꯇꯕ ꯍꯥꯏꯁꯦ ꯆꯤꯡꯁꯤꯟꯕꯁꯨ ꯌꯥꯝꯅ꯫ ꯌꯥꯝ ꯐꯖꯅ ꯁꯦꯡꯉꯤꯅꯤ ꯁꯤꯗꯤ꯫ ꯃꯤꯠꯅ ꯎꯕꯗ ꯋꯥꯕ ꯃꯐꯝꯅꯤꯀꯣ ꯁꯦ꯫ ꯌꯥꯝ ꯆꯥꯎꯋꯦ ꯏꯍꯥꯁꯤꯡꯁꯤꯁꯨ꯫ ꯌꯥꯝ ꯆꯥꯎꯋꯦ꯫ ꯌꯥꯔꯦ꯫ ꯑꯛꯕꯔ ꯈꯥꯟ, ꯖꯔꯅꯤꯗꯨ ꯌꯥꯝ ꯅꯨꯡꯉꯥꯏꯗꯧ ꯃꯥꯜꯂꯤ꯫ ꯅꯨꯡꯉꯥꯏꯌꯦ, ꯅꯨꯡꯉꯥꯏꯌꯦ꯫ ꯁꯃꯨꯗ꯭ꯔ ꯃꯄꯥꯜꯗ꯫ ꯌꯦꯁ, ꯌꯦꯁ, ꯃꯥꯅꯦ, ꯃꯥꯅꯦ꯫ ꯁꯤ ꯂꯩꯔꯦ ꯇꯥꯖ ꯍꯣꯇꯦꯜꯒꯤ ꯍꯦꯛ ꯃꯅꯥꯛ ꯕꯤꯆꯇꯨꯅꯤꯀꯣ ꯁꯦ꯫ ꯇꯥꯖ ꯍꯣꯇꯦꯜ ꯍꯥꯏꯗꯣ ꯃꯣꯏ ꯑꯩꯈꯣꯏꯒꯤ ꯐꯤꯂꯝꯗꯒ ꯎꯠꯄ ꯇꯥꯖ ꯍꯣꯇꯦꯜꯗꯨꯅꯤ ꯁꯤ ꯂꯩꯔꯦꯀꯣ ꯁꯦ꯫ ꯁꯤꯒꯤ ꯍꯦꯛ ꯅꯥꯀꯜꯒꯤ ꯕꯤꯆꯇꯨꯅꯤ꯫ ꯌꯥꯝꯅ ꯅꯨꯡꯁꯤꯠꯁꯨ ꯑꯏꯪꯕ ꯂꯥꯛꯑꯦ, ꯅꯨꯡꯉꯥꯏꯔꯦ꯫ ꯅꯨꯡꯁꯤꯕꯤ ꯅꯪꯕꯨ ꯏꯅꯥꯛꯇ, ꯏꯅꯥꯛꯇꯗ ꯂꯩꯕꯅꯤ꯫ ꯅꯪꯅ ꯂꯥꯞꯅ ꯇꯥꯞꯅ, ꯇꯥꯞꯅ ꯂꯩꯈ꯭ꯔꯕꯁꯨ꯫ ꯁꯃꯨꯗ꯭ꯔ ꯃꯄꯥꯜꯗ, ꯌꯦꯁ, ꯌꯦꯁ, ꯃꯥꯅꯦ꯫ ꯔꯣꯁꯟ ꯃꯉꯥꯝ, ꯀꯩ ꯂꯝꯅꯣ? ꯃꯨꯝꯕꯥꯏꯅꯤ, ꯃꯨꯝꯕꯥꯏꯅꯤ꯫ ꯁ꯭ꯇꯥꯔ ꯊꯥꯕꯤꯔꯛꯄ ꯏꯆꯤꯜ ꯏꯅꯥꯎꯁꯤꯡꯕꯨ ꯊꯥꯒꯠꯆꯔꯤ꯫ ꯀꯅꯥꯅꯣꯝ ꯊꯥꯔꯛꯈꯤꯕ ꯃꯥꯜꯂꯦ꯫ ꯑꯩꯒꯤ ꯀꯩꯁꯤ ꯄ꯭ꯔꯣꯐꯥꯏꯜ ꯏꯁꯨ ꯈꯔ ꯂꯩꯕꯅꯤ꯫ ꯀꯅꯥꯒꯨꯝꯕ ꯄꯨꯛꯆꯦꯜ ꯆꯥꯎꯕꯁꯤꯡ ꯌꯥꯎꯔꯗꯤ ꯊꯥꯖꯤꯟꯕꯤꯔꯝꯃꯨ ꯁ꯭ꯇꯥꯔ ꯑꯃꯃꯝ ꯑꯅꯤꯅꯤ꯫ ꯌꯥꯝ ꯊꯥꯖꯤꯜꯂꯛꯑꯦ, ꯃꯣꯏ ꯅꯨꯡꯉꯥꯏꯔꯅꯤ꯫ ꯅꯈꯣꯏꯒꯤꯗꯁꯨ ꯑꯩ ꯑꯃꯨꯛ ꯊꯥꯔꯛꯀꯦꯀꯣ꯫ ꯌꯦꯁ, ꯌꯦꯁ, ꯍꯧꯖꯤꯛ ꯃꯐꯝꯁꯤꯗ ꯂꯩꯔꯤ, ꯂꯥꯏꯚ ꯊꯥꯔꯤꯅꯤ, ꯃꯖꯤꯗꯥ ꯑꯦꯝ, ꯃꯖꯤꯗꯥ ꯑꯦꯝ꯫ Yes, yes. ꯄꯨꯟꯁꯤꯁꯤꯅ ꯑꯍꯥꯟꯕ ꯃꯪꯐꯥꯎꯅꯔꯛꯄ ꯃꯤꯀꯨꯞꯇ ꯉꯥꯏꯗꯨꯅ ꯂꯩꯔꯝꯃꯤ ꯁꯥꯟꯇꯤꯒꯤ ꯌꯦꯛꯅꯕ ꯀꯌꯥ ꯀꯌꯥ ꯃꯥꯂꯦꯝꯁꯤꯗ꯫ ꯁꯨꯝ ꯅꯨꯡꯉꯥꯏꯔꯛꯄ ꯏꯁꯩ ꯃꯇꯦꯛ ꯑꯃ ꯁꯛꯄꯅꯤ, ꯍꯩꯅ ꯁꯛꯄ ꯅꯠꯇꯦꯀꯣ꯫ उधर बैठाओ। गिर जाएगा अंदर से। ꯅꯛꯅꯩ, ꯅꯛꯅꯩ, ꯅꯨꯔꯨꯗꯤꯟ ꯁꯥꯍꯕ, ꯐꯤꯂꯝ ꯁ꯭ꯇꯥꯔ ꯂꯩꯐꯝꯗꯨꯁꯨ ꯆꯠꯄ ꯌꯥꯏ꯫ ꯑꯩ ꯆꯠꯂꯒ ꯁꯤꯌꯣꯔ ꯎꯍꯜꯂꯛꯆꯒꯦ꯫ ꯑꯣꯀꯦ꯫ ꯑꯩ ꯃꯃꯥꯡꯒꯤꯗ ꯖꯍꯥꯖ ꯇꯣꯡꯈ꯭ꯔꯦ, DM ꯃꯀꯛꯆꯥ꯫ ꯑꯩꯒꯤ ꯚꯤꯗꯤꯑꯣ ꯂꯩꯕꯅꯤ ꯃꯃꯥꯡꯒꯤꯗ꯫ ꯚꯤꯗꯤꯑꯣ ꯂꯣꯏꯅ ꯊꯥꯒꯠꯇꯕꯁꯨ ꯂꯩꯔꯦ, ꯑꯩ ꯊꯥꯒꯠꯆꯔꯛꯀꯦ꯫ ꯖꯍꯥꯖ ꯇꯣꯡꯕꯒꯤ ꯂꯩ꯫ ꯑꯩ ꯍꯟꯗꯛꯀꯤꯗꯤ ꯇꯣꯡꯗ꯭ꯔꯦ꯫ ठीक है। मैं क्या बोलूं? सिस्टर हमसे ꯊꯦꯡꯅꯔꯦ꯫ कहाँ से हो आप? मैं नवी मुंबई आई हूँ। नवी मुंबईꯗꯩꯅꯦ, ꯅꯦꯝ? Most famous name. ꯍꯥ? In this country is most famous, this name. Okay, okay. Allu Arjun's favorite movie. Yes, yes. Pushpa Raj. Pushpa Raj. Yes. Okay, Pushpa Raj ꯁꯤꯗꯁꯨ ꯑꯃ ꯂꯩꯔꯝꯃꯦ꯫ Here is Pushpa Raj one. Please looking, guys. ꯑꯩ ꯐ꯭ꯔꯦꯟ ꯑꯃꯁꯨ ꯑꯩ ꯈꯪꯅꯔꯦꯀꯣ ꯁꯤꯁꯦ꯫ ꯃꯥꯁꯨ ꯕꯤꯆ ꯌꯦꯡꯕ ꯂꯥꯛꯏ꯫ ꯑꯣꯀꯦ, ꯃꯌꯥꯝ ꯏꯟꯖꯣꯏ ꯇꯧꯕꯤꯌꯨ꯫ मैं निकालोगे ना? दे दो। ओके। ꯃꯥꯏ ꯐꯣꯇꯣ ꯑꯃ ꯀꯥꯞꯄꯤꯌꯣꯌꯦ꯫ नहीं तो नॉर्मल कैमरा में रख दो ना, बाद में आप, ओके, कर दो ना, थोड़ा खींचिएगा और जो अच्छा लगता है उसको डाल सकती है ना। Nice, thank you. Camera ꯅꯝꯃꯣ ꯍꯥꯏꯔꯤ ꯃꯥꯒꯤ꯫ ꯃꯌꯥꯝ, ꯂꯥꯏꯚꯁꯤ ꯁ꯭ꯋꯥꯏꯗ ꯂꯣꯏꯁꯤꯜꯂꯒꯦ꯫ ꯑꯩ ꯚꯤꯗꯤꯑꯣ ꯑꯣꯏꯅ ꯑꯃꯨꯛ ꯅꯝꯃꯛꯑꯒꯦꯀꯣ ꯃꯌꯥꯝ꯫ Everyone, thank you everyone.